All Manipur Women Social Reformation and Development ꯁꯃꯥꯖ, ꯅꯨꯄꯤ ꯁꯃꯥꯖꯒꯤ ꯑꯦꯗꯚꯥꯏꯖꯔꯅꯤ꯫ ꯉꯁꯤ ꯑꯩꯈꯣꯏꯅ ꯄꯥꯡꯊꯣꯛꯏꯕ ꯄ꯭ꯔꯦꯁ ꯃꯤꯠ ꯑꯁꯤ ꯋꯥꯉꯨꯗ ꯑꯩꯈꯣꯏꯒꯤ ꯃꯩꯔꯥ ꯄꯥꯏꯕꯤ 12ꯒꯤ ꯃꯊꯛꯇ, ꯋꯥꯉꯨ ꯁꯧꯒ꯭ꯔꯥꯝꯗ ꯃꯩꯔꯥ ꯄꯥꯏꯕꯤ 12ꯒꯤ ꯃꯊꯛꯇ ꯑꯩꯈꯣꯏ FIR ꯄꯥꯜꯂꯤꯁꯦ ꯌꯥꯅꯤꯡꯗꯕꯒꯤꯗꯃꯛꯇ ꯑꯩꯈꯣꯏꯅ ꯃꯁꯤꯒꯤ ꯄ꯭ꯔꯦꯁ ꯃꯤꯠ ꯑꯁꯤ ꯄꯥꯡꯊꯣꯛꯄꯅꯤ꯫ ꯃꯁꯤ ꯇꯁꯦꯡꯅ ꯍꯥꯏꯔꯕꯗ ꯑꯩꯈꯣꯏ ꯃꯩꯔꯥ ꯄꯥꯏꯕꯤ ꯄꯨꯝꯅꯃꯛꯀꯤ ꯈꯣꯜꯂꯥꯎꯅꯤ꯫ ꯍꯥꯏꯕꯗꯤ ꯑꯁꯥꯝ ꯔꯥꯏꯐꯜꯅ ꯇꯧꯔꯤꯕ, ꯃꯣꯏꯅ ꯇꯧꯔꯤꯕ ꯂꯤꯆꯠ ꯁꯥꯖꯠ, ꯑꯗꯨꯒ ꯑꯩꯈꯣꯏ ꯍꯥꯟꯅ ꯈꯨꯗꯝ ꯑꯣꯏꯅ ꯂꯣꯏꯅ ꯈꯪꯅꯔꯕ ꯉꯥꯛꯇꯅꯤ꯫ ꯑꯗꯨꯒꯨꯝꯕ ꯁꯨꯒꯅꯨꯒꯤ ꯄꯨꯂꯤꯁ ꯁ꯭ꯇꯦꯁꯟꯒꯤ ꯃꯃꯥꯡꯗ ꯒꯥꯔꯤ ꯊꯠꯆꯜꯂꯒ, ꯑꯗꯨꯒꯨꯝꯕ ꯄꯨꯂꯤꯁ ꯁ꯭ꯇꯦꯁꯟꯒꯤ ꯃꯤꯁꯤꯡ ꯑꯗꯨ ꯃꯄꯥꯟ ꯊꯣꯛꯍꯟꯗꯅꯕ ꯍꯣꯠꯅꯕ ꯑꯩꯈꯣꯏ ꯄ꯭ꯔꯖꯥ ꯃꯤꯌꯥꯝ ꯄꯨꯝꯅꯃꯛꯅ ꯎꯍꯧꯔꯕꯅꯤ꯫ ꯂꯣꯏꯅ ꯂꯣꯏꯅꯅ ꯕꯤꯁꯅꯨꯄꯨꯔꯒꯤ ꯂꯝꯕꯤꯗ ꯄꯨꯂꯤꯁ ꯀꯃꯥꯟꯗꯣꯁꯤꯡꯅ ꯂꯥꯛꯄꯗ ꯑꯁꯥꯝ ꯔꯥꯏꯐꯜꯅ ꯒꯥꯔꯤ ꯐꯩꯖꯤꯜꯂꯒ, ꯊꯠꯆꯜꯂꯒ ꯆꯪꯍꯟꯗꯕ ꯑꯁꯤꯅꯆꯤꯡꯕ꯫ ꯃꯁꯤꯗ ꯑꯩꯈꯣꯏꯅ ꯁꯦꯟꯇ꯭ꯔꯦꯜꯗꯒꯤ ꯂꯥꯛꯏꯕ, ꯉꯁꯤꯃꯛ ꯍꯧꯔꯤꯕ ꯏꯔꯥꯡ ꯑꯁꯤ ꯀꯟꯇ꯭ꯔꯣꯜ ꯇꯧꯅꯕ ꯂꯥꯛꯏꯕ ꯑꯗꯨꯒꯨꯝꯕ ꯄꯦꯔꯥꯃꯤꯂꯤꯇꯔꯤꯁꯤꯡꯁꯤꯅ ꯃꯁꯤ ꯀꯟꯇ꯭ꯔꯣꯜ ꯇꯧꯅꯕ ꯍꯣꯠꯅꯕꯒꯤ ꯃꯍꯨꯠꯇ ꯑꯩꯈꯣꯏꯒꯤ ꯃꯐꯝ ꯖꯒꯥ ꯖꯒꯥ ꯆꯤꯡꯌꯥ ꯇꯝꯌꯥꯒꯤ ꯌꯨꯝ ꯀꯩ ꯃꯌꯥꯝ ꯑꯃ ꯃꯩ ꯊꯥꯕ, ꯃꯤ ꯍꯥꯠꯇꯣꯛ ꯍꯥꯠꯆꯤꯟ ꯇꯧꯕ, ꯑꯗꯨꯒ ꯁꯤꯒꯨꯝꯕ ꯏꯔꯥꯡ ꯑꯁꯤ ꯀꯟꯇ꯭ꯔꯣꯜ ꯇꯧꯒꯗ꯭ꯔꯥ ꯍꯥꯏꯔꯒ ꯃꯣꯏꯅ ꯂꯦꯞꯇꯅ ꯀꯨꯝꯍꯩ ꯑꯣꯏꯅ ꯌꯦꯡꯉꯒ ꯂꯩꯊꯣꯛꯑꯦꯕ꯫ ꯑꯗꯨ ꯑꯣꯏꯇꯥꯔꯒꯗꯤ ꯑꯁꯥꯝ ꯔꯥꯏꯐꯜꯁꯤ ꯃꯅꯤꯄꯨꯔꯗ ꯍꯟꯕꯤꯈ꯭ꯔꯣ, ꯑꯗꯨꯒ ꯍꯥꯏꯔꯤꯕ ꯁꯦꯟꯇ꯭ꯔꯦꯜ ꯐꯣꯔꯁꯁꯤꯡꯁꯤ ꯃꯅꯤꯄꯨꯔꯗ ꯍꯟꯕꯤꯈ꯭ꯔꯣ ꯍꯥꯏꯕ ꯈꯣꯜꯂꯥꯎꯁꯤꯗꯤ ꯑꯩꯈꯣꯏ ꯃꯩꯔꯥ ꯄꯥꯏꯕꯤ ꯄꯨꯝꯅꯃꯛꯀꯤ ꯈꯣꯜꯂꯥꯎꯅꯤ꯫ ꯊꯣꯏꯗꯣꯛꯅ ꯋꯥꯉꯨ ꯁꯒꯥꯡꯒꯤ ꯑꯗꯨꯒꯨꯝꯕ ꯃꯩꯔꯥ ꯄꯥꯏꯕꯤ ꯉꯥꯛꯇꯒꯤ ꯈꯣꯜꯂꯥꯎ ꯅꯠꯇꯦ, ꯄꯨꯝꯅꯃꯛꯀꯤ ꯈꯣꯜꯂꯥꯎꯅꯤ꯫ ꯑꯗꯨꯅ FIR ꯆꯟꯒꯦ ꯍꯥꯏꯕ ꯇꯥꯔꯒꯗꯤ ꯃꯅꯤꯄꯨꯔꯒꯤ ꯃꯩꯔꯥ ꯄꯥꯏꯕꯤ ꯄꯨꯝꯅꯃꯛꯀꯤ ꯃꯊꯛꯇ ꯆꯟꯒꯗꯕꯅꯤ, ꯄꯨꯝꯅꯃꯛꯇ ꯑꯣꯏꯅ ꯆꯜꯂꯣ, ꯆꯟꯒꯦ ꯍꯥꯏꯕ ꯇꯥꯔꯒꯗꯤ꯫ ꯅꯠꯇ꯭ꯔꯒꯗꯤ ꯃꯈꯣꯏ ꯈꯛꯇꯗ ꯑꯇꯝꯅꯅ ꯑꯩꯈꯣꯏꯒꯤ FIR ꯆꯟꯕ ꯌꯥꯔꯣꯏ꯫ ꯃꯣꯏꯒꯤ ꯑꯦꯛꯇꯤꯡꯅ, ꯃꯣꯏꯅ ꯇꯧꯔꯛꯄ ꯊꯕꯛ ꯊꯧꯑꯣꯡꯅ ꯃꯔꯝ ꯑꯣꯏꯗꯅ ꯑꯩꯈꯣꯏꯒꯤ ꯃꯩꯔꯥ ꯄꯥꯏꯕꯤꯁꯤꯡꯅ ꯁꯥꯎꯔꯛꯇꯅ ꯃꯣꯏꯕꯨ ꯍꯟꯈ꯭ꯔꯣ ꯍꯥꯏꯕꯅꯤ꯫ ꯍꯥꯏꯔꯤꯕ ꯋꯥꯉꯨ ꯁꯒꯥꯡꯒꯤ ꯏꯃꯥ ꯏꯕꯦꯟꯁꯤꯡꯗꯨꯗ ꯃꯣꯏꯅ ꯍꯧꯖꯤꯛꯀꯤ ꯍꯥꯏꯔꯤꯕ ꯐꯣꯔꯁꯁꯤꯡꯁꯤꯅ ꯂꯥꯛꯑꯒ ꯌꯥꯝ ꯎꯁꯤꯠ ꯊꯑꯣꯏꯗꯕ, ꯑꯗꯨꯒ ꯌꯥꯝꯅ ꯂꯝꯆꯠ ꯕꯦꯕꯥꯔ ꯌꯥꯎꯗꯕ ꯑꯩꯈꯣꯏꯒꯤ ꯃꯅꯤꯄꯨꯔꯗ ꯂꯩꯔꯤꯕ ꯏꯃꯥ ꯏꯕꯦꯟ ꯃꯩꯔꯥ ꯄꯥꯏꯕꯤꯁꯤꯡꯁꯤꯗꯤ ꯌꯥꯝꯅ ꯆꯝꯅ, ꯑꯗꯨꯒ ꯑꯃꯒ ꯑꯃꯒ ꯊꯛꯁꯤ ꯈꯥꯁꯤ ꯂꯩꯅ ꯂꯩꯃꯤꯟꯅꯕ, ꯑꯗꯨꯒꯨꯝꯕ ꯏꯆꯥ ꯏꯁꯨ ꯉꯥꯛꯇ ꯂꯩꯃꯤꯟꯅꯕ ꯄꯥꯝꯕꯅꯤ꯫ ꯑꯗꯨꯕꯨ ꯃꯣꯏꯗꯤ ꯑꯗꯨ ꯃꯣꯏ ꯍꯟꯈ꯭ꯔꯣ ꯍꯥꯏ ꯍꯥꯏꯗꯅ ꯌꯥꯝꯅ ꯎꯁꯤꯠ ꯊꯑꯣꯏꯗꯅ, ꯍꯥꯏꯗꯤ ꯃꯩꯔꯥ ꯄꯥꯏꯕꯤꯁꯤꯡꯗꯨꯕꯨ ꯌꯥꯝ ꯍꯟꯊꯅ ꯌꯦꯡꯕꯒꯤ ꯃꯑꯣꯡ ꯇꯧꯕꯗꯨ ꯁꯥꯎꯅꯤꯡꯕꯗꯒꯤ ꯃꯣꯏ ꯈꯔ ꯈꯔ ꯍꯦꯟꯅ ꯉꯥꯡꯕꯒꯤ ꯋꯥꯅꯤ꯫ ꯃꯗꯨꯗ ꯇꯁꯦꯡꯅ ꯃꯣꯏ ꯁꯥꯎꯐꯝ ꯊꯣꯛꯇꯦꯕ꯫ ꯃꯣꯏꯅ ꯇꯧꯔꯤꯕ ꯑꯦꯛꯇꯤꯡ ꯑꯗꯨꯅ ꯁꯥꯎꯔꯛꯄꯗꯒꯤ ꯉꯥꯡꯉꯤꯅꯦꯕ꯫ ꯑꯗꯨꯅ ꯍꯧꯖꯤꯛ ꯍꯧꯖꯤꯛ ꯃꯣꯏꯁꯤꯗ ꯃꯩꯔꯥ ꯄꯥꯏꯕꯤꯁꯤꯡ 12ꯒꯤ ꯃꯊꯛꯇ ꯄꯥꯜꯂꯤꯕ FIRꯗꯣ ꯑꯊꯨꯕ ꯃꯇꯝꯗ ꯍꯟꯗꯣꯛꯄꯤꯌꯨ꯫ ꯃꯗꯨ ꯍꯟꯗꯣꯛꯇ꯭ꯔꯒꯗꯤ ꯑꯩꯈꯣꯏ ꯅꯨꯄꯤ ꯃꯌꯥꯝ ꯄꯨꯝꯅꯃꯛ ꯐꯥꯕꯤꯔꯣ ꯍꯥꯏꯕ ꯃꯥꯁꯀꯤ ꯈꯣꯡꯖꯪ ꯑꯃ ꯁꯣꯏꯗꯅ ꯆꯪꯁꯤꯟꯖꯔꯛꯀꯅꯤ ꯍꯥꯏꯕ ꯋꯥꯐꯝ ꯑꯁꯤ ꯑꯩꯈꯣꯏ ꯊꯝꯖꯔꯤ꯫